ꯃꯌꯥꯝꯕꯨ ꯑꯍꯥꯟꯕꯃꯛꯇꯗ ꯏꯀꯣꯛꯅꯅ ꯈꯨꯔꯨꯝꯖꯔꯤ ꯑꯃꯗꯤ ꯇꯔꯥꯝꯅ ꯑꯣꯛꯆꯔꯤ꯫ ꯄꯤꯀꯦ ꯆꯦꯅꯦꯜ ꯄꯣꯊꯥꯃꯤꯟꯅꯁꯤ ꯈꯪꯃꯤꯟꯅꯁꯤ ꯆꯦꯅꯦꯜ ꯑꯁꯤꯅ ꯆꯌꯣꯜꯒꯤ ꯑꯣꯏꯅ ꯅꯣꯡꯃꯥꯏꯖꯤꯡ ꯅꯨꯃꯤꯠ ꯈꯨꯗꯤꯡꯒꯤ ꯊꯝꯖꯕ ꯆꯌꯣꯜꯒꯤ ꯔꯥꯁꯤꯐꯣꯜ ꯉꯁꯤꯁꯨ ꯄꯨꯗꯨꯅ ꯂꯥꯛꯆꯔꯤ꯫ ꯉꯁꯤ ꯑꯁꯤ ꯖꯨꯂꯥꯏꯒꯤ ꯇꯥꯡ 27ꯅꯤ꯫ ꯅꯨꯃꯤꯠ ꯑꯁꯤꯗꯒꯤ ꯍꯧꯗꯨꯅ ꯂꯥꯛꯀꯗꯧꯔꯤꯕ ꯑꯥꯒꯁꯀꯤ ꯇꯥꯡ 2 ꯊꯥꯡꯖ ꯅꯨꯃꯤꯠ ꯐꯥꯎꯕꯒꯤ ꯑꯣꯏꯕ ꯆꯌꯣꯜ ꯑꯁꯤꯒꯤ ꯔꯥꯁꯤꯐꯣꯜ ꯈꯨꯗꯣꯜ ꯇꯝꯖꯅꯕꯒꯤꯗꯃꯛ ꯆꯦꯅꯦꯜ ꯑꯁꯤꯅ ꯄꯨꯗꯨꯅ ꯂꯥꯛꯆꯔꯤ꯫ ꯆꯦꯅꯦꯜ ꯑꯁꯤꯅ ꯂꯦꯞꯄ ꯅꯥꯏꯗꯅ ꯑꯗꯨꯃꯛ ꯆꯌꯣꯜ ꯈꯨꯗꯤꯡꯒꯤ ꯅꯣꯡꯃꯥꯏꯖꯤꯡ ꯅꯨꯃꯤꯠ ꯈꯨꯗꯤꯡꯒꯤ ꯊꯝꯖꯕꯗꯨ ꯃꯃꯥꯡꯒꯤ ꯆꯌꯣꯜ ꯑꯁꯤꯃꯗꯤ ꯑꯩꯒꯤ ꯌꯨꯝꯗ ꯀꯨꯝꯑꯣꯟ ꯐꯤꯔꯣꯏ ꯑꯃ ꯂꯩꯕꯅ ꯃꯔꯝ ꯑꯣꯏꯔꯒ ꯊꯕꯛ ꯌꯥꯝꯅ ꯆꯦꯟꯊꯣꯛ ꯆꯦꯟꯁꯤꯟ ꯌꯥꯝꯅ ꯇꯧꯈꯤꯕ ꯑꯗꯨꯅ ꯃꯔꯝ ꯑꯣꯏꯔꯒ ꯔꯦꯀꯣꯔꯗꯤꯡ ꯂꯧꯕ ꯑꯃꯗꯤ ꯚꯤꯗꯤꯑꯣ ꯊꯥꯒꯠꯄꯒꯤ ꯃꯇꯝꯗꯣ ꯑꯩꯉꯣꯟꯗ ꯐꯪꯈꯤꯗꯦ꯫ ꯃꯗꯨꯅ ꯃꯔꯝ ꯑꯣꯏꯔꯒ ꯃꯃꯥꯡ ꯆꯌꯣꯜꯒꯤ ꯑꯣꯏꯅꯗꯤ ꯔꯥꯁꯤꯐꯣꯜ ꯑꯁꯤ ꯃꯌꯥꯝꯗ ꯈꯨꯗꯣꯜ ꯇꯝꯖꯍꯧꯗ꯭ꯔꯦ꯫ ꯃꯁꯤꯒꯤꯗꯃꯛ ꯔꯥꯁꯤꯐꯣꯜ ꯊꯋꯥꯏ ꯍꯛꯆꯥꯡ ꯌꯥꯎꯅ ꯉꯥꯏꯕꯤꯔꯤꯕ, ꯃꯤꯠꯌꯦꯡ ꯇꯥꯕꯤꯔꯤꯕ ꯈ꯭ꯋꯥꯏ ꯈꯨꯗꯤꯡꯃꯛꯅ ꯀꯃꯦꯟꯗꯁꯨ ꯌꯥꯝꯅ ꯍꯪꯕꯤꯔꯛꯑꯦ꯫ ꯃꯗꯨꯒꯤꯗꯃꯛ ꯉꯥꯛꯄꯤꯒꯅꯤ꯫ ꯃꯇꯨꯡ ꯇꯥꯔꯛꯄꯗꯗꯤ ꯂꯦꯞꯇꯅ ꯑꯗꯨꯃꯛ ꯊꯥꯒꯠꯆꯅꯕ ꯍꯣꯠꯅꯖꯒꯦ ꯍꯥꯏꯕ ꯋꯥꯐꯝꯗꯤ ꯊꯝꯖꯔꯒ, ꯊꯥ ꯊꯥꯒꯤ ꯑꯣꯏꯕ ꯔꯥꯁꯤꯐꯣꯜꯁꯨ ꯑꯗꯨꯃꯛ ꯁꯦꯝꯕ ꯍꯧꯖꯔꯕꯅꯤ ꯑꯥꯒꯁ ꯊꯥꯒꯤ꯫ ꯉꯥꯏꯃꯤꯟꯅꯁꯤ꯫ ꯉꯁꯤꯒꯤ ꯇꯥꯡꯀꯛ ꯑꯁꯤꯗ, ꯉꯁꯤ ꯖꯨꯂꯥꯏꯒꯤ ꯇꯥꯡ 27ꯇꯒꯤꯅ ꯂꯥꯛꯀꯗꯧꯔꯤꯕ ꯑꯥꯒꯁꯀꯤ ꯇꯥꯡ 2 ꯐꯥꯎꯕꯒꯤ ꯊꯝꯖꯔꯤꯕ ꯆꯌꯣꯜꯒꯤ ꯔꯥꯁꯤꯐꯣꯜ ꯑꯁꯤ ꯃꯍꯧꯁꯥꯒꯨꯝꯅ ꯇꯥꯡꯀꯛ ꯑꯅꯤ ꯊꯣꯛꯅ ꯊꯝꯖꯒꯦ꯫ ꯉꯁꯤꯒꯤ ꯇꯥꯡꯀꯛꯇ ꯇꯥꯡ 27ꯇꯒꯤꯅ ꯇꯥꯡ 29 ꯐꯥꯎꯕꯒꯤ ꯑꯃ, ꯑꯗꯨꯒ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯑꯃ ꯊꯝꯖꯒꯅꯤ꯫ ꯑꯁꯨꯝꯅ ꯆꯌꯣꯜꯁꯤꯗ ꯇꯥꯡꯀꯛ ꯑꯅꯤꯁꯤꯗ ꯀꯔꯤ ꯀꯔꯤ ꯐꯣꯜ ꯂꯩꯔꯤ ꯍꯥꯏꯕꯗꯨ ꯈꯪꯃꯤꯟꯅꯔꯕ ꯃꯇꯨꯡꯗ, ꯔꯥꯁꯤꯐꯣꯜ ꯈꯨꯗꯤꯡꯃꯛꯀꯤ ꯑꯣꯏꯅ ꯆꯌꯣꯜꯁꯤꯗ ꯃꯍꯩꯔꯣꯏꯁꯤꯡꯒꯤ ꯑꯣꯏꯅ ꯃꯍꯩꯗ ꯀꯔꯤ ꯀꯔꯤ ꯐꯤꯕꯝ ꯂꯩꯔꯤ, ꯑꯗꯨꯒ ꯄꯥꯈꯪ ꯂꯩꯁꯥꯕꯤꯁꯤꯡꯒꯤꯅ ꯀꯔꯤ ꯀꯔꯤ ꯐꯤꯕꯝ, ꯍꯥꯏꯗꯤ ꯀꯔꯤ ꯀꯔꯤ ꯐꯣꯜ ꯂꯩꯔꯤ ꯍꯥꯏꯕꯅꯆꯤꯡꯕꯁꯤꯡꯗꯨ ꯈꯪꯃꯤꯟꯅꯔꯒ ꯂꯣꯏꯃꯤꯟꯅꯕ ꯌꯥꯏ꯫ ꯃꯔꯝ ꯑꯗꯨꯅ ꯉꯁꯤꯒꯤ ꯊꯝꯖꯔꯤꯕ ꯆꯌꯣꯜꯒꯤ ꯔꯥꯁꯤꯐꯣꯜꯁꯤꯗ ꯄꯨꯛꯅꯤꯡ ꯆꯪꯅ ꯇꯥꯃꯤꯟꯅꯕꯒꯤ ꯇꯥꯟꯖꯥ ꯂꯧꯃꯤꯟꯅꯔꯁꯤ꯫ ꯈꯨꯗꯣꯜ ꯇꯝꯖꯒꯦ, ꯃꯤꯠꯌꯦꯡ ꯇꯥꯃꯤꯟꯅꯁꯤ꯫ ꯍꯥꯏ ꯃꯌꯥꯝ, ꯑꯩꯈꯣꯏ ꯄꯄꯥꯏ ꯄꯤꯀꯦ ꯆꯦꯅꯦꯜ ꯁꯕꯁꯀ꯭ꯔꯥꯏꯕ ꯇꯧꯕꯤꯌꯨ, ꯄ꯭ꯂꯤꯖ꯫ ꯐꯔꯦ ꯃꯌꯥꯝ, ꯑꯗꯨꯗꯤ ꯉꯁꯤꯒꯤ ꯄꯨꯗꯨꯅ ꯂꯥꯛꯆꯔꯤꯕ ꯆꯌꯣꯜꯒꯤ ꯔꯥꯁꯤꯐꯣꯜ ꯇꯥꯃꯤꯟꯅꯕꯒꯤ ꯇꯥꯟꯖꯥ ꯂꯧꯃꯤꯟꯅꯔꯁꯤ, ꯈꯪꯃꯤꯟꯅꯕꯒꯤ ꯇꯥꯟꯖꯥ ꯂꯧꯃꯤꯟꯅꯔꯁꯤ꯫ ꯑꯍꯥꯟꯕꯁꯤ ꯃꯦꯁ ꯔꯥꯁꯤꯐꯣꯜ ꯊꯝꯖꯒꯦ꯫ ꯇꯥꯡ 27ꯇꯒꯤꯅ 29 ꯐꯥꯎꯕꯒꯤ ꯃꯅꯨꯡꯁꯤꯗ ꯃꯦꯁ ꯔꯥꯁꯤꯐꯣꯜꯒꯤ ꯑꯣꯏꯅ ꯃꯊꯧ ꯌꯥꯝꯅ ꯆꯤꯟꯕ ꯃꯇꯝ ꯍꯥꯏꯕꯗꯨ ꯊꯦꯡꯅꯒꯗꯧꯔꯤ꯫ ꯊꯧꯗꯣꯛꯁꯨ ꯌꯥꯝꯅ ꯌꯥꯝꯒꯅꯤ, ꯁꯦꯜ ꯌꯥꯝꯅ ꯆꯠꯄ ꯃꯇꯝꯅꯤ, ꯃꯔꯤ ꯃꯇꯥ ꯌꯥꯝꯅ ꯆꯥꯎꯊꯣꯛꯀꯅꯤ꯫ ꯑꯗꯨꯒ ꯁꯥ ꯁꯟꯒꯤ ꯀꯔꯕꯥꯔ ꯇꯧꯕꯤꯔꯤꯕꯁꯤꯡꯗ ꯁꯦꯜ ꯃꯥꯡꯕ, ꯂꯩꯒꯅꯤ, ꯃꯤꯒꯁꯨ ꯊꯥꯖꯗꯅ ꯃꯨꯛꯅꯕ ꯂꯩꯒꯅꯤ꯫ ꯆꯦꯛꯁꯤꯟꯅ ꯂꯩꯕꯤꯌꯨ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯁꯤꯗ ꯑꯅꯧꯕ ꯄꯥꯝꯗꯕ ꯃꯔꯨꯞ ꯀꯌꯥ ꯑꯃꯁꯨ ꯎꯅꯒꯅꯤ꯫ ꯂꯥꯏꯔꯤꯛ ꯏꯕꯤꯔꯤꯕ ꯂꯥꯏꯔꯤꯛ ꯐꯣꯡꯕꯁꯤꯡꯒꯤ ꯑꯣꯏꯅ ꯂꯥꯏꯔꯤꯛ ꯐꯣꯡꯕꯗ ꯌꯥꯝꯅ ꯀꯥꯟꯅꯕ ꯃꯇꯝ ꯑꯣꯏꯒꯗꯧꯔꯤ꯫ ꯁꯥꯟꯅꯕꯒꯤ ꯊꯕꯛꯇ ꯃꯤꯡꯆꯠ ꯐꯪꯉꯨ ꯍꯥꯏꯕ ꯂꯩ꯫ ꯋꯥꯅꯣꯝꯕ ꯊꯕꯛꯀꯤꯗꯃꯛ ꯋꯥꯅꯣꯝꯕꯗ ꯆꯀ꯭ꯔꯤ ꯌꯥꯝꯅ ꯊꯥꯡꯒꯅꯤ꯫ ꯑꯗꯨꯒ ꯃꯍꯩꯔꯣꯏꯁꯤꯡꯒꯤ ꯑꯣꯏꯅ ꯆꯌꯣꯜꯁꯤꯗ ꯃꯍꯩꯒꯤ ꯑꯣꯏꯅꯗꯤ ꯑꯀꯥꯏꯕ ꯊꯣꯏꯅ ꯂꯩꯇꯦ꯫ ꯑꯗꯨꯒ ꯄꯥꯈꯪ ꯂꯩꯁꯥꯕꯤꯁꯤꯡꯒꯤ ꯑꯣꯏꯅ ꯍꯥꯏꯅ ꯁꯤꯡꯅꯕ ꯃꯇꯝꯅꯤ꯫ ꯑꯅꯤꯁꯨꯕꯗ ꯕ꯭ꯔꯤꯁ꯫ ꯇꯥꯡ 27ꯇꯒꯤ 29 ꯐꯥꯎꯕꯒꯤ ꯃꯅꯨꯡꯗ ꯂꯝꯗ ꯆꯠꯄ ꯀꯥꯏꯗꯦ, ꯄꯨꯡ ꯏꯁꯩ ꯇꯧꯕ ꯃꯤꯡꯆꯠ ꯐꯪꯒꯅꯤ, ꯂꯥꯏ ꯇꯤꯟꯒꯤ ꯊꯕꯛꯇ ꯊꯋꯥꯏ ꯌꯥꯎꯒꯅꯤ꯫ ꯑꯗꯨꯒ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯁꯤꯗ ꯏꯃꯨꯡ ꯃꯅꯨꯡ ꯁꯦꯝꯖꯤꯟ ꯁꯥꯖꯤꯟꯕ ꯉꯝꯖꯕ ꯃꯇꯝꯅꯤ꯫ ꯏꯃꯨꯡꯒꯤ ꯑꯣꯏꯅ ꯁꯥꯟꯇꯤꯁꯨ ꯑꯣꯏꯒꯅꯤ, ꯋꯥ ꯅꯣꯝꯕ ꯃꯥꯏ ꯄꯥꯛꯀꯅꯤ, ꯐꯝ ꯍꯣꯡꯒꯅꯤ꯫ ꯑꯗꯨꯒ ꯀꯔꯕꯥꯔ ꯇꯧꯕꯁꯤꯡꯒꯤ ꯑꯣꯏꯅ ꯌꯥꯝꯅ ꯆꯥꯎꯈꯠꯆꯕ ꯀꯔꯕꯥꯔꯗ ꯃꯇꯝꯅꯤ꯫ ꯃꯍꯩꯒꯤ ꯑꯣꯏꯅ ꯐꯖꯅ ꯑꯗꯨꯃꯛ ꯆꯠꯀꯅꯤ ꯃꯍꯩꯔꯣꯏꯁꯤꯡꯁꯦ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯊꯥꯖꯗꯅ ꯊꯨꯡꯅꯕ ꯃꯇꯝꯅꯤ꯫ ꯑꯍꯨꯝꯁꯨꯕꯗ ꯃꯤꯊꯨꯟ꯫ ꯇꯥꯡ 27ꯇꯒꯤ 29 ꯐꯥꯎꯕꯒꯤ ꯃꯅꯨꯡꯁꯤꯗ ꯐꯝ ꯍꯣꯡꯗꯣꯛ ꯍꯣꯡꯖꯤꯟ ꯈꯔ ꯂꯩꯒꯅꯤ꯫ ꯑꯅꯧꯕ ꯃꯔꯨꯞ ꯀꯌꯥ ꯑꯃ ꯊꯥꯖꯗꯅ ꯎꯅꯒꯅꯤ, ꯈꯪꯅꯒꯅꯤ, ꯁꯦꯜ ꯌꯥꯝꯅ ꯆꯠꯀꯅꯤ, ꯁꯨꯕ ꯅꯣꯝꯕ ꯀꯔꯕꯥꯔ ꯇꯧꯕ ꯆꯥꯎꯈꯠꯀꯅꯤ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯁꯤꯗ ꯁꯥꯟꯅ ꯈꯣꯠꯅꯕꯒꯤ ꯊꯕꯛꯇ ꯁꯦꯜ ꯐꯪꯒꯅꯤ, ꯂꯥꯏꯔꯤꯛ ꯐꯣꯡꯒꯅꯤ, ꯂꯥꯏ ꯇꯤꯟꯒꯤ ꯊꯕꯛꯇ ꯄꯨꯛꯅꯤꯡ ꯆꯪꯒꯅꯤ꯫ ꯃꯍꯩꯔꯣꯏꯁꯤꯡ ꯆꯌꯣꯜꯁꯤꯗ ꯅꯤꯡꯕ ꯊꯨꯡꯕ ꯈꯔ ꯋꯥꯠꯄ ꯃꯇꯝ ꯍꯥꯏꯕꯗꯨ ꯑꯣꯏꯒꯗꯧꯔꯤ꯫ ꯄꯥꯈꯪ ꯂꯩꯁꯥꯕꯤꯁꯤꯡꯒꯤ ꯑꯣꯏꯅ ꯍꯥꯏꯅ ꯁꯤꯡꯅꯒꯅꯤ꯫ ꯀꯔꯀꯠ꯫ ꯀꯔꯀꯠ ꯔꯥꯁꯤꯐꯣꯜꯒꯤ ꯑꯣꯏꯅ ꯇꯥꯡ 27ꯇꯒꯤ 29 ꯐꯥꯎꯕꯒꯤ ꯃꯅꯨꯡꯗ ꯋꯥꯅꯣꯝꯕ ꯃꯥꯏ ꯄꯥꯛꯀꯅꯤ꯫ ꯃꯤꯅ ꯆꯥꯟꯕꯤꯒꯅꯤ, ꯄꯟꯗꯨꯅ ꯂꯩꯔꯛꯄ ꯁꯦꯜ ꯐꯪꯒꯅꯤ, ꯏꯃꯨꯡ ꯃꯅꯨꯡ ꯁꯥꯟꯇꯤ ꯑꯣꯏꯒꯅꯤ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯁꯤꯗ ꯁꯥ ꯁꯟꯒꯤ ꯀꯔꯕꯥꯔꯗ ꯁꯦꯜ ꯃꯥꯡꯒꯅꯤ꯫ ꯏꯃꯨꯡ ꯃꯅꯨꯡ ꯃꯔꯤ ꯃꯇꯥ ꯊꯨꯡꯂꯒꯅꯤ, ꯑꯗꯨꯒ ꯐꯝ ꯍꯣꯡꯗꯣꯛ ꯍꯣꯡꯖꯤꯟ ꯈꯔ ꯇꯧꯒꯅꯤ꯫ ꯂꯝꯗ ꯆꯠꯄ ꯀꯥꯏꯗꯦ, ꯃꯍꯩꯒꯤ ꯑꯣꯏꯅꯗꯤ ꯐꯖꯅ ꯑꯗꯨꯃꯛ ꯆꯠꯂꯤ꯫ ꯄꯥꯈꯪ ꯂꯩꯁꯥꯕꯤꯁꯤꯡꯒꯤ ꯑꯣꯏꯅꯗꯤ ꯊꯨꯡꯅꯒꯅꯤ꯫ ꯃꯊꯪꯗ ꯁꯤꯡꯍ꯫ ꯁꯤꯡꯍ ꯔꯥꯁꯤꯐꯣꯜꯒꯤ ꯑꯣꯏꯅ ꯑꯍꯥꯟꯕ ꯇꯥꯡꯀꯛꯀꯤ ꯇꯥꯡ 27ꯇꯒꯤꯅ 29 ꯐꯥꯎꯕꯒꯤ ꯃꯅꯨꯡꯁꯤꯗ ꯐꯝ ꯍꯣꯡꯗꯣꯛ ꯍꯣꯡꯖꯤꯟ ꯂꯩꯒꯅꯤ, ꯂꯝꯗ ꯆꯠꯀꯅꯤ, ꯑꯅꯧꯕ ꯃꯔꯨꯞ ꯀꯌꯥ ꯑꯃ ꯎꯅꯒꯅꯤ, ꯄꯟꯗꯨꯅ ꯂꯩꯔꯛꯄ ꯁꯦꯜ ꯐꯪꯒꯅꯤ꯫ ꯋꯥꯅꯣꯝꯕ ꯃꯥꯏ ꯄꯥꯛꯄ ꯃꯇꯝꯅꯤ꯫ ꯏꯃꯨꯡ ꯃꯅꯨꯡ ꯁꯥꯟꯇꯤ ꯑꯣꯏꯒꯅꯤ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯁꯤꯗ ꯁꯥ ꯁꯟꯒꯤ ꯑꯃꯗꯤ ꯉꯥꯒꯤ ꯀꯔꯕꯥꯔ ꯇꯧꯕꯤꯔꯤꯕꯁꯤꯡ, ꯖꯤꯕ ꯄꯥꯟꯕ ꯀꯌꯥꯒꯤ ꯀꯔꯕꯥꯔ ꯇꯧꯕꯤꯔꯤꯕꯁꯤꯡꯗ ꯁꯦꯜ ꯃꯥꯡꯕ ꯂꯩ꯫ ꯄꯥꯝꯗꯕ ꯃꯔꯨꯞ ꯀꯌꯥ ꯑꯃꯁꯨ ꯊꯦꯡꯅꯒꯅꯤ, ꯎꯅꯒꯅꯤ꯫ ꯃꯤꯅ ꯄꯨꯈꯤꯕ ꯁꯦꯜ ꯊꯥꯖꯗꯅ ꯈꯔ ꯈꯔ ꯁꯤꯡꯉꯛꯄꯗꯤ ꯂꯩꯒꯅꯤ꯫ ꯄꯨꯡ ꯏꯁꯩ ꯇꯧꯕꯤꯔꯤꯕꯁꯤꯡꯒꯤ ꯑꯣꯏꯅ ꯃꯤꯡꯆꯠ ꯐꯪꯕ ꯃꯇꯝꯅꯤ꯫ ꯃꯍꯩꯔꯣꯏꯁꯤꯡꯒꯤ ꯑꯣꯏꯅ ꯃꯍꯩꯗ ꯅꯤꯡꯕ ꯊꯨꯡꯗꯕ ꯃꯇꯝꯅꯤ, ꯑꯗꯨꯒ ꯄꯥꯈꯪ ꯂꯩꯁꯥꯕꯤꯁꯤꯡꯒꯤ ꯑꯣꯏꯅꯗꯤ ꯊꯨꯡꯅꯒꯅꯤ꯫ ꯀꯟꯌꯥ꯫ ꯑꯍꯥꯟꯕ ꯇꯥꯡꯀꯛꯀꯤ ꯇꯥꯡ 27ꯇꯒꯤ 29 ꯐꯥꯎꯕꯒꯤ ꯃꯅꯨꯡꯁꯤꯗ ꯑꯅꯧꯕ ꯃꯔꯨꯞ ꯎꯅꯒꯅꯤ, ꯃꯊꯧ ꯆꯤꯟꯒꯅꯤ, ꯊꯧꯗꯣꯛ ꯋꯥꯊꯣꯛ ꯌꯥꯝꯒꯅꯤ, ꯁꯦꯜ ꯃꯈꯣꯡ ꯄꯥꯟꯒꯅꯤ, ꯃꯤꯡꯆꯠ ꯐꯪꯒꯅꯤ꯫ ꯂꯝꯗ ꯆꯠꯄ ꯀꯥꯏꯗꯦ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯗ ꯋꯥꯅꯣꯝꯕ ꯆꯀ꯭ꯔꯤ ꯊꯥꯡꯒꯅꯤ꯫ ꯀꯔꯕꯥꯔ ꯇꯧꯕ ꯀꯥꯟꯅꯒꯅꯤ꯫ ꯂꯤꯂꯥ ꯗ꯭ꯔꯃꯥꯒꯤ ꯊꯕꯛꯇ ꯁꯦꯜ ꯐꯪꯒꯅꯤ꯫ ꯃꯍꯩꯔꯣꯏꯁꯤꯡꯒꯤ ꯑꯣꯏꯅ ꯃꯍꯩꯗ ꯃꯌꯥꯏ ꯑꯣꯏꯅ ꯑꯗꯨꯃꯛ ꯆꯠꯀꯅꯤ꯫ ꯄꯥꯈꯪ ꯂꯩꯁꯥꯕꯤꯁꯤꯡꯒꯤ ꯑꯣꯏꯅꯗꯤ ꯍꯥꯏꯅ ꯁꯤꯡꯅꯒꯅꯤ꯫ ꯃꯊꯪꯗ ꯇꯨꯂꯥ꯫ ꯇꯨꯂꯥ ꯔꯥꯁꯤꯐꯣꯜꯒꯤ ꯑꯣꯏꯅ ꯇꯥꯡ 27ꯇꯒꯤ 29 ꯐꯥꯎꯕꯒꯤ ꯃꯅꯨꯡꯁꯤꯗ ꯋꯥꯈꯜꯒ ꯊꯕꯛꯀ ꯃꯥꯟꯅꯗꯕ, ꯄꯪꯁꯥꯎꯗ ꯁꯥꯎꯅꯤꯡꯕ ꯃꯇꯝ ꯑꯣꯏꯒꯗꯧꯔꯤ꯫ ꯋꯥꯅꯣꯝꯕꯁꯨ ꯆꯀ꯭ꯔꯤ ꯊꯥꯡꯒꯅꯤ꯫ ꯄꯥꯝꯗꯕ ꯃꯔꯨꯞ ꯃꯄꯥꯡ ꯀꯌꯥ ꯑꯃꯁꯨ ꯎꯅꯒꯅꯤ꯫ ꯑꯔꯦꯝꯕꯗ ꯃꯇꯝ ꯀꯌꯥ ꯑꯃ ꯃꯥꯡꯒꯅꯤ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯁꯤꯗ ꯂꯝꯗ ꯆꯠꯄ ꯊꯣꯏꯗꯣꯛꯅ ꯑꯀꯥꯏꯕ ꯂꯩꯇꯦ꯫ ꯏꯃꯨꯡ ꯃꯅꯨꯡ ꯁꯦꯝꯖꯤꯟ ꯁꯥꯖꯤꯟꯒꯅꯤ, ꯄꯨꯡ ꯏꯁꯩ ꯇꯧꯕ ꯃꯤꯡꯆꯠ ꯐꯪꯒꯅꯤ, ꯀꯔꯕꯥꯔ ꯇꯧꯕ ꯆꯥꯎꯈꯠꯀꯅꯤ꯫ ꯃꯍꯩꯔꯣꯏꯁꯤꯡꯒꯤ ꯑꯣꯏꯅ ꯃꯍꯩꯗ ꯆꯀ꯭ꯔꯤ ꯌꯥꯝꯅ ꯊꯥꯡꯕ ꯃꯇꯝꯅꯤ, ꯑꯗꯨꯒ ꯄꯥꯈꯪ ꯂꯩꯁꯥꯕꯤꯁꯤꯡꯒꯤ ꯑꯣꯏꯅ ꯍꯥꯏꯅ ꯁꯤꯡꯅꯕ ꯃꯇꯝꯅꯤ꯫ ꯑꯁꯨꯝꯅ ꯃꯊꯪ ꯃꯅꯥꯎ ꯅꯥꯏꯅ ꯑꯗꯨꯃꯛ ꯆꯠꯊꯖꯔꯛꯄꯅ ꯕ꯭ꯔꯤꯁꯤꯛ ꯔꯥꯁꯤꯐꯣꯜ ꯑꯃꯨꯛ ꯈꯨꯗꯣꯜ ꯇꯝꯖꯅꯕꯒꯤ ꯇꯥꯟꯖꯥꯗꯨ ꯂꯧꯖꯒꯦ꯫ ꯑꯍꯥꯟꯕ ꯇꯥꯡꯀꯛꯀꯤ ꯇꯥꯡ 27ꯇꯒꯤꯅ 29 ꯐꯥꯎꯕꯒꯤ ꯃꯅꯨꯡꯁꯤꯗ ꯊꯥꯖꯗꯅ ꯁꯣꯛꯄ, ꯇꯨꯁꯤꯟꯕ ꯑꯃꯗꯤ ꯑꯦꯛꯁꯤꯗꯦꯟꯠ ꯀꯌꯥ ꯑꯃ ꯊꯦꯡꯅꯕ ꯌꯥꯏ꯫ ꯆꯦꯛꯁꯤꯟꯅ ꯆꯠꯄꯤꯌꯨ꯫ ꯁꯦꯜ ꯃꯈꯣꯡ ꯄꯥꯟꯒꯅꯤ, ꯍꯥꯏꯕꯗꯤ ꯑꯁꯣꯛ ꯑꯄꯟꯅ ꯃꯔꯝ ꯑꯣꯏꯔꯒ ꯑꯅꯥ ꯂꯥꯌꯦꯡ ꯁꯪꯗ ꯁꯦꯜ ꯆꯠꯄ ꯌꯥꯕ ꯃꯇꯝ ꯑꯣꯏꯒꯗꯧꯔꯤ꯫ ꯃꯤꯒ ꯃꯨꯛꯅꯒꯅꯤ, ꯊꯕꯛ ꯊꯧꯔꯝꯗ ꯅꯤꯡꯕ ꯊꯨꯡꯂꯣꯏ, ꯋꯥ ꯅꯣꯝꯕ ꯆꯀ꯭ꯔꯤ ꯊꯥꯡꯒꯅꯤ, ꯏꯃꯨꯡ ꯃꯅꯨꯡ ꯁꯥꯟꯇꯤ ꯑꯣꯏꯕ ꯋꯥꯠꯀꯅꯤ꯫ ꯑꯗꯨꯒ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯁꯤꯗ ꯂꯝꯗ ꯆꯠꯄ ꯊꯣꯏꯗꯣꯛꯅ ꯑꯀꯥꯏꯕ ꯂꯩꯇꯦ꯫ ꯑꯅꯧꯕ ꯊꯕꯛꯀꯤ ꯄꯥꯎ ꯀꯌꯥ ꯑꯃ ꯇꯥꯒꯅꯤ, ꯂꯥꯏꯔꯤꯛ ꯐꯣꯡꯒꯅꯤ, ꯄꯨꯡ ꯏꯁꯩ ꯇꯧꯕꯁꯤꯡ ꯃꯤꯡꯆꯠ ꯐꯪꯒꯅꯤ꯫ ꯁꯥ ꯌꯦꯟꯒꯤ ꯀꯔꯕꯥꯔꯗ ꯁꯦꯜ ꯃꯥꯡꯒꯅꯤ, ꯃꯍꯩꯒꯤ ꯑꯣꯏꯅꯗꯤ ꯅꯤꯡꯕ ꯊꯨꯡꯕ ꯀꯌꯥ ꯑꯃ ꯋꯥꯠꯄ ꯃꯇꯝꯅꯤ ꯃꯍꯩꯔꯣꯏꯁꯤꯡꯒꯤ꯫ ꯄꯥꯈꯪ ꯂꯩꯁꯥꯕꯤꯁꯤꯡꯒꯤ ꯑꯣꯏꯅ ꯃꯨꯛꯅꯒꯅꯤ꯫ ꯙꯅꯨ꯫ ꯙꯅꯨ ꯔꯥꯁꯤꯐꯣꯜꯒꯤ ꯑꯣꯏꯅ ꯇꯥꯡ 27ꯇꯒꯤꯅ 29 ꯐꯥꯎꯕꯒꯤ ꯃꯅꯨꯡꯁꯤꯗ ꯑꯅꯧꯕ ꯄꯥꯎ ꯀꯌꯥ ꯑꯃ ꯇꯥꯒꯅꯤ꯫ ꯋꯥ ꯅꯣꯝꯕ ꯃꯥꯏ ꯄꯥꯛꯀꯅꯤ꯫ ꯑꯅꯧꯕ ꯃꯔꯨꯞ ꯑꯃꯗꯤ ꯃꯔꯤ ꯃꯇꯥ ꯀꯌꯥ ꯆꯥꯎꯊꯣꯛꯆꯕ, ꯎꯅꯖꯕ ꯉꯝꯖꯕ ꯃꯇꯝꯅꯤ꯫ ꯄꯣꯠ ꯆꯩ ꯁꯦꯝꯖꯤꯟ ꯁꯥꯖꯤꯟꯒꯅꯤ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯗ ꯀꯔꯕꯥꯔ ꯇꯧꯕ ꯌꯥꯝꯅ ꯀꯥꯟꯅꯕ ꯃꯇꯝꯅꯤ꯫ ꯂꯥꯏꯔꯤꯛ ꯐꯣꯡꯒꯅꯤ, ꯐꯝ ꯀꯥꯒꯅꯤ, ꯏꯃꯨꯡ ꯃꯅꯨꯡ ꯁꯥꯟꯇꯤ ꯑꯣꯏꯒꯅꯤ, ꯑꯅꯧꯕ ꯃꯔꯨꯞ ꯀꯌꯥ ꯑꯃ ꯎꯅꯒꯅꯤ, ꯃꯊꯧ ꯌꯥꯝꯅ ꯆꯤꯟꯒꯅꯤ꯫ ꯑꯗꯨꯒ ꯁꯥꯟꯅꯔꯣꯏꯁꯤꯡ ꯁꯥꯟꯅ ꯈꯣꯠꯅꯕꯒꯤ ꯊꯕꯛꯇ ꯁꯦꯜ ꯐꯪꯕ ꯃꯇꯝꯅꯤ, ꯃꯅꯥ ꯐꯪꯕ ꯃꯇꯝꯅꯤ, ꯃꯥꯏ ꯄꯥꯛꯆꯕ ꯃꯇꯝꯅꯤ꯫ ꯃꯍꯩꯔꯣꯏꯁꯤꯡꯒꯤ ꯑꯣꯏꯅ ꯃꯍꯩꯗ ꯑꯗꯨꯃꯛ ꯐꯖꯅ ꯆꯠꯊꯖꯕ ꯉꯝꯖꯕ ꯃꯇꯝꯅꯤ꯫ ꯑꯗꯨꯒ ꯆꯌꯣꯜꯁꯤꯗ ꯄꯥꯈꯪ ꯂꯩꯁꯥꯕꯤꯁꯤꯡꯒꯤ ꯑꯣꯏꯅ ꯙꯅꯨ ꯔꯥꯁꯤꯐꯣꯜꯁꯤ ꯊꯨꯡꯅꯖꯕ ꯃꯇꯝ ꯑꯣꯏꯒꯗꯧꯔꯤ꯫ ꯃꯀꯔ꯫ ꯃꯀꯔ ꯔꯥꯁꯤꯐꯣꯜꯒꯤ ꯑꯣꯏꯅ ꯇꯥꯡ 27ꯇꯒꯤ 29 ꯐꯥꯎꯕꯒꯤ ꯃꯅꯨꯡꯁꯤꯗ ꯑꯅꯧꯕ ꯃꯔꯨꯞ ꯃꯄꯥꯡ ꯐꯪꯕ ꯃꯇꯝꯅꯤ꯫ ꯃꯔꯤ ꯃꯇꯥ ꯆꯥꯎꯒꯅꯤ꯫ ꯂꯝꯗ ꯆꯠꯄ ꯀꯥꯏꯗꯦ꯫ ꯊꯕꯛꯀꯤ ꯑꯅꯧꯕ ꯄꯥꯎ ꯇꯥꯒꯅꯤ꯫ ꯏꯃꯨꯡ ꯃꯅꯨꯡ ꯁꯥꯟꯇꯤ ꯑꯣꯏꯒꯅꯤ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯁꯤꯗ ꯊꯧꯗꯣꯛ ꯋꯥꯊꯣꯛ ꯌꯥꯝꯒꯅꯤ꯫ ꯁꯥꯟꯅ ꯈꯣꯠꯅꯕꯒꯤ ꯊꯕꯛꯇ ꯃꯤꯡꯆꯠ ꯐꯪꯉꯤ꯫ ꯐꯝ ꯍꯣꯡꯉꯤ꯫ ꯄꯨꯡ ꯏꯁꯩ ꯇꯧꯕ ꯀꯥꯟꯅꯩ꯫ ꯃꯍꯩꯒꯤ ꯑꯣꯏꯅꯗꯤ ꯅꯤꯡꯕ ꯀꯌꯥ ꯊꯨꯡꯗꯕ ꯃꯇꯝꯅꯤ꯫ ꯃꯍꯩꯔꯣꯏꯁꯤꯡ ꯃꯣꯏꯅ ꯈꯟꯖꯕ, ꯃꯣꯏꯅ ꯅꯤꯡꯖꯕꯗꯣ ꯌꯧꯕ ꯉꯝꯗꯕ ꯃꯇꯝꯅꯤ꯫ ꯑꯗꯨꯕꯨ ꯀꯟꯅ ꯍꯣꯠꯅꯔꯒꯗꯤ ꯑꯗꯨꯃꯛ ꯐꯪꯖꯕ ꯃꯇꯝꯅꯤ꯫ ꯄꯥꯈꯪ ꯂꯩꯁꯥꯕꯤꯁꯤꯡꯒꯤ ꯑꯣꯏꯅꯗꯤ ꯊꯨꯡꯅꯖꯒꯅꯤ꯫ ꯂꯣꯏꯅ ꯂꯣꯏꯅꯅ ꯀꯨꯝꯚ ꯔꯥꯁꯤ ꯐꯣꯜ ꯑꯃꯨꯛ ꯀꯔꯤ ꯀꯔꯤ ꯐꯣꯜ ꯂꯩꯔꯤ ꯍꯥꯏꯕꯗꯨ ꯈꯪꯃꯤꯟꯅꯁꯤ꯫ ꯇꯥꯡ 27ꯇꯒꯤꯅ 29 ꯐꯥꯎꯕꯒꯤ ꯑꯍꯥꯟꯕ ꯇꯥꯡꯀꯛꯀꯤ ꯃꯅꯨꯡꯁꯤꯗ ꯃꯊꯧ ꯌꯥꯝꯅ ꯆꯤꯟꯕ ꯃꯇꯝꯅꯤ꯫ ꯊꯧꯗꯣꯛꯁꯨ ꯌꯥꯝꯅ ꯊꯦꯡꯅꯒꯅꯤ꯫ ꯇꯧꯗꯕ ꯌꯥꯗꯕ ꯊꯕꯛ ꯉꯥꯛꯇ ꯊꯦꯡꯅꯒꯅꯤ꯫ ꯋꯥꯅꯣꯝꯂꯨꯔꯁꯨ ꯃꯥꯏ ꯄꯥꯛꯄ ꯉꯝꯗꯕ ꯃꯇꯝꯅꯤ꯫ ꯁꯦꯜ ꯃꯆꯤꯠ ꯃꯆꯤꯠ ꯀꯔꯕꯥꯔ ꯇꯧꯕꯗ ꯐꯪꯒꯅꯤ꯫ ꯑꯗꯨꯕꯨ ꯃꯔꯨꯞ ꯀꯌꯥ ꯑꯃ ꯎꯅꯒꯅꯤ꯫ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯁꯤꯗ ꯂꯥꯏꯔꯤꯛ ꯐꯣꯡꯕ ꯃꯇꯝꯅꯤ꯫ ꯂꯩꯀꯥꯏꯒꯤ ꯊꯕꯛ ꯊꯧꯔꯝꯗ ꯁꯦꯜ ꯆꯠꯀꯅꯤ꯫ ꯁꯥꯟꯅ ꯈꯣꯠꯅꯕꯒꯤ ꯊꯕꯛꯇ ꯃꯤꯡꯆꯠ ꯐꯪꯒꯅꯤ꯫ ꯃꯍꯩꯒꯤ ꯑꯣꯏꯅꯗꯤ ꯐꯖꯅ ꯇꯧꯒꯅꯤ, ꯑꯗꯨꯒ ꯄꯥꯈꯪ ꯂꯩꯁꯥꯕꯤꯁꯤꯡꯒꯤ ꯑꯣꯏꯅ ꯊꯨꯡꯅꯒꯅꯤ꯫ ꯑꯁꯨꯝꯅ ꯊꯝꯖꯔꯤꯕ ꯆꯌꯣꯜꯁꯤꯒꯤ ꯔꯥꯁꯤꯐꯣꯜꯒꯤ ꯈꯨꯗꯣꯜꯁꯤꯒꯤ ꯏꯔꯣꯏ ꯍꯦꯛ ꯂꯣꯏꯕꯗ ꯃꯤꯟꯅ ꯔꯥꯁꯤꯐꯣꯜ ꯑꯃꯨꯛ ꯊꯝꯖꯒꯦ꯫ ꯑꯍꯥꯟꯕ ꯇꯥꯡꯀꯛꯀꯤ ꯇꯥꯡ 27ꯇꯒꯤꯅ 29 ꯐꯥꯎꯕꯒꯤ ꯃꯅꯨꯡꯁꯤꯗ ꯇꯣꯉꯥꯟ ꯇꯣꯉꯥꯟꯕ ꯂꯝꯗ ꯀꯔꯕꯥꯔ ꯇꯧꯕꯤꯔꯤꯕ, ꯍꯥꯏꯕꯗꯤ ꯐꯤꯒꯤ ꯀꯔꯕꯥꯔ ꯇꯧꯕꯤꯔꯤꯕ, ꯁꯅꯥ ꯂꯨꯄꯥꯒꯤ ꯀꯔꯕꯥꯔ ꯇꯧꯕꯤꯔꯤꯕꯁꯤꯡ ꯁꯦꯜ ꯌꯥꯝꯅ ꯇꯣꯡꯖꯕ, ꯀꯥꯟꯅꯖꯕ ꯃꯇꯝꯅꯤ꯫ ꯄꯨꯡ ꯏꯁꯩ ꯇꯧꯕꯁꯤꯡꯁꯨ ꯃꯤꯡꯆꯠ ꯐꯪꯕ ꯃꯇꯝꯅꯤ꯫ ꯅꯨꯡꯉꯥꯏꯕ ꯄꯥꯎ ꯀꯌꯥ ꯑꯃ ꯇꯥꯒꯅꯤ꯫ ꯐꯝ ꯍꯣꯡꯗꯣꯛ ꯍꯣꯡꯖꯤꯟ ꯇꯧꯒꯅꯤ꯫ ꯐꯝ ꯍꯣꯡꯗꯣꯛꯄ ꯃꯇꯝꯁꯤꯗ ꯍꯥꯟꯅ ꯂꯩꯔꯝꯕ ꯐꯝꯗꯒꯤ ꯃꯁꯥꯅ ꯄꯥꯝꯖꯕ ꯑꯃꯗꯤ ꯑꯍꯦꯟꯕ ꯄ꯭ꯔꯃꯣꯁꯟ ꯐꯪꯖꯕ ꯃꯇꯝ ꯑꯣꯏꯒꯗꯧꯔꯤ꯫ ꯑꯅꯧꯕ ꯃꯔꯨꯞ ꯀꯌꯥ ꯑꯃ ꯎꯅꯒꯅꯤ꯫ ꯑꯗꯨꯒ ꯂꯦꯝꯍꯧꯔꯤꯕ ꯇꯥꯡ 30ꯗꯒꯤꯅ ꯇꯥꯡ 2 ꯐꯥꯎꯕꯒꯤ ꯃꯅꯨꯡꯁꯤꯗ ꯄꯥꯝꯗꯕ ꯃꯔꯨꯞ ꯐꯪꯒꯅꯤ, ꯎꯅꯒꯅꯤ꯫ ꯂꯝꯇꯨ ꯌꯦꯡꯕ ꯑꯗꯨꯃꯛ ꯆꯠꯀꯅꯤ, ꯁꯦꯜ ꯌꯥꯝꯅ ꯆꯠꯀꯅꯤ꯫ ꯈꯨꯠꯁꯥ ꯍꯩꯕꯁꯤꯡꯒꯤ ꯊꯕꯛꯇ ꯌꯥꯝꯅ ꯆꯥꯎꯈꯠꯆꯕ ꯃꯇꯝꯅꯤ꯫ ꯃꯁꯥꯅ ꯄꯨꯊꯣꯛꯆꯕ, ꯃꯁꯥꯅ ꯁꯦꯝꯖ ꯁꯥꯖꯕ ꯑꯃꯗꯤ ꯃꯁꯥꯅ ꯍꯣꯠꯅꯖꯗꯨꯅ ꯀꯔꯕꯥꯔ ꯇꯧꯖꯔꯤꯕꯁꯤꯡꯒꯤ ꯑꯣꯏꯅ ꯌꯥꯝ ꯆꯥꯎꯈꯠꯆꯕ ꯆꯌꯣꯜ ꯑꯣꯏꯒꯗꯧꯔꯤ꯫ ꯃꯍꯩꯔꯣꯏꯁꯤꯡꯒꯤ ꯑꯣꯏꯅ ꯃꯍꯩꯗ ꯐꯖꯅ ꯑꯗꯨꯃꯛ ꯆꯠꯊꯖꯕ ꯉꯝꯖꯕ ꯃꯇꯝꯅꯤ, ꯑꯃꯗꯤ ꯆꯌꯣꯜꯁꯤꯗ ꯃꯤꯟ ꯔꯥꯁꯤꯐꯣꯜꯒꯤ ꯑꯣꯏꯅ ꯄꯥꯈꯪ ꯂꯩꯁꯥꯕꯤꯁꯤꯡꯒꯤ ꯍꯥꯏꯅ ꯁꯤꯡꯅꯕ ꯃꯇꯝꯅꯤ꯫ ꯑꯁꯨꯝꯅ ꯆꯦꯅꯦꯜ ꯑꯁꯤꯅ ꯊꯝꯖꯔꯤꯕ ꯆꯌꯣꯜꯒꯤ ꯔꯥꯁꯤꯐꯣꯜ ꯑꯁꯤ ꯃꯇꯥꯡ ꯑꯁ꯭ꯋꯥꯏꯗ ꯇꯦꯟꯁꯤꯟꯖꯅꯕꯒꯤ ꯇꯥꯟꯖꯥꯗꯨ ꯌꯧꯔꯛꯂꯦ꯫ ꯂꯣꯏꯕ ꯐꯥꯎꯕ ꯇꯥꯕꯤꯔꯤꯕ ꯑꯃꯗꯤ ꯃꯤꯠꯌꯦꯡ ꯇꯥꯕꯤꯔꯤꯕꯁꯤꯡ ꯈ꯭ꯋꯥꯏ ꯈꯨꯗꯤꯡꯃꯛꯅ ꯆꯦꯅꯦꯜ ꯑꯁꯤꯅ ꯊꯝꯖꯔꯤꯕ ꯚꯤꯗꯤꯑꯣꯁꯤꯡ ꯑꯁꯤꯕꯨ ꯃꯄꯨꯡ ꯐꯥꯍꯟꯕꯤꯕ ꯑꯃꯗꯤ ꯉꯁꯤꯒꯤ ꯔꯥꯁꯤꯐꯣꯜ ꯑꯁꯤꯕꯨ ꯃꯄꯨꯡ ꯐꯥꯅ ꯃꯤꯠꯌꯦꯡ ꯇꯥꯕꯤꯕꯒꯤꯗꯃꯛ ꯉꯝꯈꯩ ꯂꯩꯇꯅ ꯊꯥꯒꯠꯆꯕ ꯐꯣꯡꯗꯣꯛꯆꯔꯤ ꯍꯥꯏꯕ ꯋꯥꯐꯝꯗꯤ ꯊꯝꯖꯔꯒ, ꯄꯨꯝꯅꯃꯛꯄꯨ ꯑꯃꯨꯛꯀꯁꯨ ꯍꯟꯅ ꯀꯥꯏꯅꯅꯕ ꯌꯥꯊꯪ ꯅꯤꯖꯒꯦ꯫ ꯅꯕꯤꯔꯁꯤ ꯀꯪꯂꯩꯄꯥꯛꯅ ꯌꯥꯏꯐꯔꯦ꯫